ꯌꯣꯡꯅ ꯇꯟ ꯌꯦꯟꯕ꯫ ꯊꯥꯏꯅ ꯃꯃꯥꯡꯉꯩꯗ ꯍꯅꯨꯕꯤ ꯑꯃꯒꯤ ꯍꯋꯥꯏꯃꯟ ꯍꯥꯏꯕ ꯑꯃꯒ ꯊꯝꯕꯥꯜꯅꯨ ꯍꯥꯏꯕ ꯑꯃꯒ ꯍꯧꯗꯣꯡ ꯑꯅꯤꯈꯛ ꯂꯩꯔꯝꯕꯣꯏꯔꯦ꯫ ꯍꯅꯨꯕꯤꯅ ꯍꯧꯗꯣꯡ ꯑꯅꯤꯁꯤꯕꯨ ꯌꯥꯝꯅ ꯂꯨꯅ ꯇꯧꯖꯔꯝꯕꯣꯏꯔꯦ꯫ ꯃꯆꯥ ꯃꯁꯨ ꯑꯃꯠꯇ ꯂꯩꯇꯕꯅ ꯍꯧꯗꯣꯡꯁꯤꯡꯗꯨꯕꯨ ꯃꯆꯥꯗꯒꯤꯁꯨ ꯃꯁꯨꯗꯒꯤꯁꯨ ꯍꯦꯟꯅ ꯂꯨꯅ ꯆꯥꯟꯅ ꯈꯟꯖꯩ꯫ ꯀꯔꯤꯒꯨꯝꯕ ꯑꯆꯥꯄꯣꯠ ꯑꯃꯇꯪ ꯄꯨꯔꯛꯄꯗ ꯃꯈꯣꯏ ꯑꯅꯤꯒꯤ ꯁꯔꯨꯛ ꯍꯥꯟꯅ ꯇꯝꯃꯤ꯫ ꯍꯧꯗꯣꯡꯁꯤꯡꯗꯨꯅꯁꯨ ꯃꯕꯦꯜ ꯂꯥꯛꯄ ꯎꯕꯗ ꯃꯈꯣꯡꯗ ꯃꯈꯨꯠꯇ ꯉꯥꯊꯨ ꯊꯦꯡꯂꯨꯗꯨꯅ ꯑꯆꯥꯄꯣꯠ ꯄꯤꯖꯅꯕ ꯀꯣꯏꯁꯦꯟ ꯁꯦꯟꯅꯔꯝꯃꯤ꯫ ꯅꯣꯡꯃꯗꯤ ꯍꯅꯨꯕꯤꯅ ꯂꯩꯀꯥꯏꯒꯤ ꯁꯣꯔꯥꯠ ꯑꯃ ꯆꯠꯂꯨꯕꯒꯤ ꯍꯜꯂꯛꯄꯗ ꯃꯁꯨꯁꯤꯡꯒꯤꯗꯃꯛꯇ ꯇꯜ ꯑꯃꯈꯛꯇꯪ ꯄꯨꯔꯛꯄꯤꯕꯣꯏꯔꯦ꯫ ꯍꯧꯗꯣꯡ ꯑꯅꯤꯅ ꯍꯥꯟꯅꯅ ꯃꯥꯡꯒꯣꯟꯗ ꯂꯩꯔꯝꯕꯗꯒꯤ ꯃꯕꯦꯟ ꯂꯥꯛꯄ ꯎꯕꯗ ꯉ꯭ꯌꯥꯎ ꯉ꯭ꯌꯥꯎ ꯍꯥꯏꯅ ꯈꯣꯡꯗꯨꯅ ꯀꯣꯏꯁꯦꯟ ꯁꯦꯟꯅꯔꯝꯃꯤ꯫ ꯍꯅꯨꯕꯤꯗ ꯐꯝꯊꯔꯒ ꯂꯥꯅ ꯌꯣꯝꯕ ꯇꯜ ꯃꯆꯦꯠ ꯑꯗꯨ ꯑꯅꯤ ꯊꯣꯛꯅ ꯁꯦꯒꯥꯏꯔꯒ ꯌꯦꯟꯕꯤꯒꯦ ꯍꯥꯏꯅ ꯃꯈꯨꯠꯅ ꯄꯥꯏꯔꯛꯄꯗ ꯉꯥꯏꯔꯤ, ꯍꯋꯥꯏꯃꯟꯅ ꯇꯨꯡꯂꯣꯝꯗꯒꯤ ꯐꯠ ꯄꯥꯏꯁꯤꯜꯂꯛꯇꯨꯅ ꯍꯅꯨꯕꯤꯒꯤ ꯃꯈꯨꯠꯇꯒꯤ ꯇꯜ ꯑꯗꯨ ꯁꯠ ꯂꯥꯛꯂꯒ ꯑꯃꯨꯛꯇꯪ ꯆꯦꯟꯈꯤꯕꯗ ꯊꯝꯕꯥꯜꯅꯨꯅ ꯉ꯭ꯌꯥꯎ ꯉ꯭ꯌꯥꯎ ꯈꯣꯡꯗꯨꯅ ꯑꯗꯨꯝ ꯇꯥꯟꯅꯈ꯭ꯔꯦ꯫ ꯈꯣꯡꯕꯥꯟ ꯃꯌꯥ ꯑꯃꯗ ꯊꯝꯕꯥꯜꯅꯨꯅ ꯍꯋꯥꯏꯃꯟꯒꯤ ꯂꯣꯠꯁꯝꯗ ꯂꯥꯛꯂꯒ, "ꯅꯪ ꯇꯧꯈꯤꯗ꯭ꯔꯥ ꯆꯥꯕ ꯐꯖꯗꯕ ꯍꯥꯏꯅ ꯅꯪ ꯁꯤꯅꯤꯗꯣ" ꯍꯥꯏꯅ ꯍꯥꯏꯔꯝꯃꯤ꯫ ꯌꯦꯟꯅ ꯌꯦꯟꯅ ꯆꯥꯃꯤꯟꯅꯔꯒ ꯂꯣꯏꯔꯦ꯫ ꯀꯔꯤꯒꯤꯅꯣ ꯃꯄꯨꯝꯗꯨꯃ ꯂꯥꯛꯇꯨꯅ ꯆꯦꯜꯂꯤꯕꯕꯨ ꯍꯥꯏꯅ ꯉ꯭ꯌꯥꯎ ꯉ꯭ꯌꯥꯎ ꯈꯣꯡꯗꯨꯅ ꯍꯥꯏꯔꯛꯄꯗ ꯍꯋꯥꯏꯃꯟꯅ "ꯑꯩꯁꯨ ꯌꯦꯟꯅꯒꯦ ꯇꯧꯕꯅꯤꯗ, ꯐꯖꯅ ꯐꯝꯃꯒ ꯌꯦꯟꯁꯤ ꯇꯧꯕ" ꯍꯥꯏꯔꯛꯄꯗ ꯃꯈꯣꯏ ꯑꯅꯤ "ꯑꯩꯅ ꯌꯦꯟꯅꯤ, ꯑꯩꯅ ꯌꯦꯟꯅꯤ" ꯍꯥꯏꯗꯨꯅ ꯊꯤꯅ ꯈꯠꯅꯔꯦꯗꯣ꯫ ꯀꯥꯏꯅꯊꯪꯗ "ꯐꯔꯦ, ꯑꯗꯨꯗꯤ ꯑꯅꯤ ꯄꯪꯈꯠꯇ ꯈꯠꯅꯔꯒ ꯀꯔꯤ ꯑꯃꯠꯇ ꯀꯥꯟꯅꯔꯔꯣꯏ꯫ ꯑꯩꯈꯣꯏ ꯑꯅꯤ ꯅꯠꯇꯅ ꯀꯅꯥꯒꯨꯝꯕ ꯑꯃ ꯌꯦꯜꯍꯜꯂꯁꯤ" ꯍꯥꯏꯅꯗꯨꯅ ꯇꯜ ꯑꯗꯣ ꯃꯈꯨꯠ ꯅꯥꯝꯃ ꯅꯥꯝꯃ ꯄꯥꯏꯃꯤꯟꯅꯔꯒ ꯑꯁꯨꯝ ꯂꯥꯛꯄꯗ ꯎꯃꯪ ꯑꯁꯤꯒꯤ ꯃꯌꯥꯗ ꯌꯣꯡꯖꯥꯎ ꯈꯨꯂꯥꯛꯄ ꯑꯃ ꯐꯝꯗꯨꯅ ꯂꯩꯔꯝꯕꯗꯨ ꯀꯣꯛ ꯍꯦꯛ ꯊꯦꯡꯅꯔꯦꯗꯣ꯫ ꯌꯣꯡꯖꯥꯎ ꯑꯁꯤꯕꯨ ꯌꯦꯜꯍꯜꯂꯁꯤ ꯍꯥꯏꯗꯨꯅ ꯃꯅꯥꯛꯇ ꯆꯪꯁꯤꯜꯂꯒ, "ꯏꯄꯨ ꯌꯣꯡꯖꯥꯎ ꯈꯨꯂꯥꯛꯄ, ꯅꯁꯨ ꯑꯅꯤꯅ ꯄꯨꯔꯛꯂꯤꯕ ꯇꯟ ꯑꯁꯤ ꯑꯩꯈꯣꯏ ꯑꯅꯤꯗ ꯆꯞ ꯃꯥꯟꯅꯅ ꯑꯃꯨꯛꯇ ꯌꯦꯟꯕꯤꯌꯨ" ꯍꯥꯏꯔꯒ ꯌꯣꯡꯅ, "ꯍꯣꯏ, ꯍꯣꯏ, ꯀꯗꯥꯏ ꯀꯗꯥꯏ ꯌꯦꯟꯕꯤꯒꯦ?" ꯍꯥꯏꯅ ꯂꯧꯈꯤ꯫ "ꯏꯁꯨ ꯑꯅꯤꯗ ꯆꯞ ꯃꯥꯟꯅꯅ ꯌꯦꯟꯕꯤꯅꯤ" ꯍꯥꯏꯗꯨꯅ ꯁꯦꯔ ꯐꯂꯥ ꯂꯧꯔꯨꯔꯦ꯫ ꯑꯗꯨꯗꯒꯤꯗꯤ ꯍꯧꯗꯣꯡ ꯑꯅꯤꯗꯨ ꯇꯟꯗꯨ ꯂꯧꯔꯒ ꯈꯥꯏꯕꯥꯛ ꯇꯥꯅ ꯁꯦꯒꯥꯏꯔꯒ ꯐꯂꯥ ꯑꯅꯤꯗꯨꯗ ꯃꯆꯦꯠ ꯃꯆꯦꯠ ꯍꯥꯞꯆꯤꯜꯂꯤ꯫ ꯑꯣꯟꯗꯨꯅ ꯌꯦꯡꯕꯅ ꯅꯥꯀꯜ ꯑꯃꯅ ꯍꯦꯜꯂꯝꯕꯗꯨꯗ ꯑꯍꯦꯟꯕ ꯑꯗꯨꯗꯒꯤ ꯆꯥꯎꯔꯛꯄ ꯃꯆꯦꯠ ꯑꯃ ꯁꯦꯠꯇꯨꯅ ꯃꯌꯥꯗ ꯀꯣꯛ ꯍꯦꯛ ꯅꯝꯁꯤꯟꯈ꯭ꯔꯦ꯫ ꯍꯋꯥꯏꯃꯟ ꯊꯝꯕꯥꯜꯅꯨ ꯌꯦꯡꯅꯩ, ꯋꯥꯗꯤ ꯑꯃꯠꯇ ꯉꯥꯡꯅꯗꯦ꯫ ꯑꯗꯨꯗꯒꯤꯗꯤ ꯌꯣꯡꯅ ꯑꯍꯦꯟ ꯑꯍꯦꯟꯕ ꯃꯥꯏꯀꯩꯗꯒꯤ ꯁꯦꯠ ꯁꯦꯠꯇꯨꯅ ꯆꯥꯔꯛꯄ ꯇꯟ ꯃꯆꯦꯠ ꯑꯅꯤꯗꯨ ꯄꯤꯁꯤꯛ ꯄꯤꯛꯁꯤꯜꯂꯛꯑꯕꯣꯏꯔꯦ꯫ ꯍꯋꯥꯏꯃꯟ ꯊꯝꯕꯥꯜꯅꯨ ꯍꯧꯗꯣꯡ ꯑꯅꯤꯗꯨ ꯃꯄꯤ ꯏꯔꯥ ꯆꯦꯜꯂꯗꯨꯅ ꯇꯤꯡꯀꯛ ꯇꯤꯡꯀꯛ ꯌꯦꯡꯗꯨꯅ ꯂꯩꯔꯦ꯫ ꯑꯣꯟꯕꯗ ꯂꯦꯝꯍꯧꯕ ꯃꯆꯦꯠ ꯑꯅꯤꯗꯨꯁꯨ ꯑꯃꯅ ꯑꯃꯨꯛ ꯍꯦꯟ, ꯑꯃꯅ ꯑꯃꯨꯛ ꯍꯦꯟ ꯇꯧꯕꯗꯒꯤꯗꯤ ꯁꯦꯠ ꯁꯦꯠꯇꯨꯅ ꯆꯥꯊꯣꯛꯄꯗ ꯑꯃꯠꯇ ꯂꯩꯇ꯭ꯔꯕꯣꯏꯔꯦ꯫ ꯍꯧꯗꯣꯡ ꯑꯅꯤꯅ, "ꯏꯄꯨꯒꯤ ꯇꯟ ꯈꯨꯠꯌꯦꯟꯁꯤꯗꯤ ꯀꯔꯤ ꯈꯨꯠꯌꯦꯟꯅꯣ? ꯇꯟꯗꯤ ꯑꯃꯠꯇꯁꯨ ꯂꯩꯇ꯭ꯔꯦ" ꯍꯥꯏꯔꯨꯕꯗ ꯌꯣꯡꯅ, "ꯑꯣꯟꯊꯣꯛꯅ ꯋꯥꯅ ꯌꯦꯟꯈ꯭ꯔ ꯄꯣꯠꯅꯤ, ꯃꯥꯟꯅꯧ ꯁꯨꯡꯌꯥ ꯌꯥꯗꯦ꯫ ꯀꯗꯥꯏ ꯑꯌꯦꯟꯃꯟ ꯄꯤꯔꯣ?" ꯍꯥꯏꯕꯗꯒꯤꯗꯤ ꯑꯅꯤ ꯑꯗꯨ ꯄꯦꯔꯤ ꯄꯦꯔꯤ ꯇꯧꯗꯨꯅ ꯃꯐꯝꯗꯨꯗꯒꯤ ꯆꯠꯈ꯭ꯔꯦ꯫ ꯂꯝꯕꯤꯗ ꯍꯋꯥꯏꯃꯟ ꯊꯝꯕꯥꯜꯅꯨ ꯋꯥꯔꯤ ꯁꯥꯟꯅꯕꯣꯏꯔꯦ꯫ "ꯑꯩꯈꯣꯏ ꯑꯅꯤ ꯈꯠꯅꯕꯗꯒꯤ ꯌꯣꯡꯅ ꯇꯟ ꯌꯦꯜꯍꯜꯂꯨꯕꯗ ꯀꯔꯤ ꯊꯣꯛꯂꯦ? ꯃꯇꯨꯡ ꯈꯠꯅꯔꯒꯨꯝꯁꯤꯀꯣ" ꯍꯥꯏꯅꯗꯨꯅ ꯑꯅꯤꯗꯨ ꯃꯇꯨꯡ ꯈꯠꯅꯈꯤꯗꯕꯣꯏꯔꯦ꯫ ꯈꯠꯅꯕ ꯋꯥꯊꯣꯛꯅ ꯍꯥꯏꯕꯁꯤꯃꯛꯇꯕꯨ ꯑꯐꯕ ꯅꯠꯇꯦ꯫ ꯑꯁꯤꯡꯕ ꯀꯅꯥꯒꯨꯝꯕꯅ ꯈꯨꯗꯣꯡꯆꯥꯕ ꯂꯧꯒꯜꯂꯤ꯫ ꯑꯁꯤꯡꯕ ꯌꯣꯡꯅ ꯑꯄꯪꯕ ꯍꯧꯗꯣꯡ ꯑꯅꯤꯒꯤ ꯇꯟ ꯂꯣꯏꯅ ꯆꯥꯊꯣꯛꯈ꯭ꯔꯤꯕꯗꯨꯅꯤ꯫